ꯂꯥꯏꯒꯤ ꯕꯣꯛꯁꯁꯤꯒ ꯂꯩꯔꯦ꯫ ꯇꯧꯔꯒꯦ, ꯑꯍꯤꯡꯒꯤ ꯃꯨꯛꯕꯥꯡ ꯅꯨꯡꯉꯥꯏ ꯑꯣꯏꯔꯦ꯫ ꯆꯥꯎꯕꯅ ꯂꯣꯏꯔꯦ꯫ ꯅꯨꯃꯤꯠꯁꯦ ꯇꯥꯔꯝꯗꯥꯏꯒꯤ ꯀꯌꯥꯝ ꯐꯖꯗ꯭ꯔꯥ? ꯍꯥꯏ ꯃꯌꯥꯝ, ꯒꯨꯗ ꯃꯣꯔꯅꯤꯡ꯫ ꯑꯗꯣ ꯍꯧꯖꯤꯛꯁꯦ ꯑꯌꯨꯛꯀꯤꯅꯦ ꯄꯨꯡ 6 ꯇꯥꯗꯣꯔꯦꯕꯀꯣ꯫ ꯑꯗꯣ ꯅꯨꯡꯁꯥꯁꯦ ꯉꯁꯤꯗꯤ ꯈꯔ ꯊꯦꯡꯅ ꯊꯣꯛꯑꯦ, ꯉꯁꯥꯏ ꯅꯣꯡ ꯈꯔ ꯆꯨꯈꯤꯕ, ꯑꯗꯨꯒꯤ ꯅꯨꯡꯁꯥꯁꯦ ꯐꯖꯅ ꯊꯣꯛꯇ꯭ꯔꯦ꯫ ꯑꯗꯣ ꯉꯁꯤꯁꯦ ꯖꯟꯃꯥꯁꯇꯃꯤ ꯅꯨꯃꯤꯠꯅꯦꯕ, ꯑꯗꯨꯒꯤ ꯃꯌꯥꯝ ꯄꯨꯝꯅꯃꯛ ꯍꯦꯄꯤ ꯖꯟꯃꯥꯁꯇꯃꯤ꯫ ꯖꯟꯃꯥꯁꯇꯃꯤ ꯅꯨꯃꯤꯠꯁꯦ ꯑꯩꯈꯣꯏꯒꯤ ꯂꯥꯏ ꯈꯨꯔꯝꯃꯤꯕ꯫ ꯑꯗꯣ ꯍꯣꯔꯦꯟ ꯂꯥꯏ ꯈꯨꯔꯝꯕ ꯈꯣꯠꯄ, ꯑꯗꯒꯤ ꯂꯥꯏꯒꯤ ꯍꯥꯏꯗꯤ ꯀꯩꯅꯣ, ꯚꯣꯛ ꯀꯠꯄꯒꯤꯅꯦ ꯊꯣꯡ ꯈꯣꯠꯅ ꯇꯧꯋꯤꯕ꯫ ꯑꯗꯨꯗꯣ ꯃꯌꯥꯝꯗꯁꯨ ꯍꯣꯔꯦꯟ ꯎꯠꯆꯔꯛꯀꯦ, ꯃꯌꯥꯝ ꯀꯃꯥꯏ ꯀꯃꯥꯏ ꯇꯧꯏ ꯍꯥꯏꯗꯣꯁꯨ ꯃꯈꯥ ꯇꯥꯅ ꯌꯦꯡꯃꯤꯟꯅꯁꯤꯀꯣ꯫ ꯑꯗꯨꯒ ꯁꯤꯁꯤꯅ ꯄꯥꯠꯅꯦꯕ, ꯍꯟꯗꯛ ꯏꯁꯤꯡ ꯆꯥꯎꯕꯗꯣ, ꯑꯗꯨꯒ ꯉꯥ ꯃꯌꯥꯝ ꯐꯥꯅꯕꯗꯣ, ꯑꯁꯤꯒꯩꯅꯤ ꯐꯥꯏꯗꯣ ꯑꯩꯈꯣꯏꯒꯤ꯫ ꯑꯗꯣ ꯉꯥꯁꯨ ꯂꯩꯌꯦꯕ ꯁꯤꯒ꯫ ꯑꯗꯣ ꯍꯧꯖꯤꯛꯇꯤ ꯄꯤꯛꯊꯈꯔꯦ, ꯏꯁꯤꯡ ꯍꯟꯊꯈ꯭ꯔꯃꯤꯅ꯫ ꯏꯁꯤꯡ ꯆꯥꯎꯕ ꯃꯇꯝꯗꯗꯤ ꯑꯣꯈꯥꯛ ꯆꯥꯎꯋꯤ꯫ ꯑꯗꯣ ꯑꯁꯤꯁꯦ ꯑꯃꯐꯥꯎ ꯀꯪꯗꯦꯕ, ꯁꯨꯃꯥꯏꯅ ꯑꯗꯨꯝ ꯂꯩꯔꯕꯅꯤ꯫ ꯂꯧꯁꯨ ꯂꯤꯡꯅꯔꯦ꯫ ꯅꯣꯡꯁꯦ ꯆꯨꯔꯝꯕꯅꯤ ꯉꯥꯛꯇꯪ ꯃꯃꯥꯡꯗꯗꯤ, ꯑꯗꯣ ꯍꯧꯖꯤꯛ ꯐꯖꯅ ꯍꯥꯡꯈ꯭ꯔꯦ꯫ ꯀꯌꯥꯝ ꯅꯨꯡꯁꯤꯗ꯭ꯔꯥ ꯎꯆꯦꯛꯀꯤ ꯃꯈꯣꯟꯁꯤꯡꯁꯦ, ꯄꯨꯔꯥ ꯈꯨꯡꯒꯪꯗ ꯈꯨꯡꯒꯪ ꯃꯥꯟꯕꯅꯤ꯫ ꯃꯌꯥꯝ ꯍꯧꯖꯤꯛ ꯂꯥꯏ ꯈꯨꯔꯨꯝꯕ ꯂꯣꯏꯔꯦ꯫ ꯑꯗꯣ ꯃꯃꯥꯏꯁꯦ ꯀꯩꯁꯨꯝ ꯇꯩꯗ꯭ꯔꯤꯑꯕꯀꯣ꯫ ꯑꯗꯣ ꯈꯔ ꯀꯩꯅꯣ ꯇꯧꯕꯤꯒꯦ꯫ ꯁꯤ ꯅꯍꯥꯟꯃꯨꯛ ꯂꯧꯕꯗꯨꯅꯤ꯫ ꯌꯥꯝꯅ ꯇꯩꯕꯗꯤ ꯌꯥꯝ ꯍꯥꯏꯗꯤ ꯑꯩꯒꯤ ꯃꯥꯏꯁꯦ ꯄꯤꯝꯄꯜ ꯌꯥꯝ ꯊꯣꯛꯏꯕ꯫ ꯂꯣꯏꯔꯦ꯫ ꯍꯧꯖꯤꯛ ꯉꯥꯏꯍꯥꯛ ꯂꯩꯔꯅꯤ, ꯑꯗꯣ ꯂꯥꯏꯒꯤ ꯆꯥꯛ ꯍꯤꯟꯖꯥꯡ ꯊꯣꯡꯕꯗꯣ, ꯑꯗꯨꯗꯤ ꯍꯣꯔꯦꯟ ꯅꯨꯡꯊꯤꯟ ꯋꯥꯏꯔꯝꯗ ꯑꯗꯨꯝ ꯊꯣꯡꯉꯅꯤ, ꯍꯥꯏꯗꯤ ꯁꯟꯗꯥꯗ ꯀꯠꯇꯣꯏꯃꯤꯅꯀꯣ꯫ ꯑꯗꯨꯒꯤ ꯆꯥꯛꯁꯦ ꯈꯤꯇꯪ ꯈꯤꯇꯪꯗꯤ ꯂꯥꯝꯃꯛꯇꯣꯔꯦ꯫ ꯆꯔꯥ ꯍꯦꯜꯂꯤꯅꯦꯕ, ꯑꯗꯨꯒꯤ ꯈꯤꯇꯪ ꯈꯤꯇꯪ ꯂꯥꯝꯃꯛꯇꯣꯔꯦ꯫ ꯃꯌꯥꯝ ꯍꯧꯖꯤꯛ ꯂꯥꯏ ꯍꯩꯔꯨꯛ ꯈꯔ ꯆꯥꯈꯤꯒꯦ꯫ ꯀꯩꯁꯨꯝ ꯆꯥꯗ꯭ꯔꯤꯑꯕꯀꯣ꯫ ꯍꯟꯗꯛꯇꯤ ꯏꯊꯟꯇ ꯑꯣꯏꯔꯦꯕ ꯍꯦꯜꯂꯦ꯫ ꯅꯍꯥꯟꯃꯨꯛꯇꯤ ꯆꯦꯡꯕꯤꯜꯗꯅ ꯃꯣꯏ ꯃꯌꯥꯝ ꯄꯨꯟꯅ ꯍꯦꯜꯂꯦꯕ꯫ ꯑꯗꯣ ꯍꯟꯗꯛꯇꯤ ꯏꯊꯟꯇ ꯑꯣꯏꯔꯦ ꯁꯤꯗ꯫ ꯃꯌꯥꯝ, ꯄꯨꯟꯗꯣꯟ ꯈꯨꯆꯥꯎꯁꯦ ꯌꯦꯡꯉꯣ꯫ ꯃꯅꯨ ꯉꯥꯡꯕꯤꯅꯦꯕꯀꯣ, ꯃꯅꯨ ꯉꯥꯡꯕꯤꯁꯦ ꯍꯥꯎꯕꯅꯦꯕ꯫ ꯑꯗꯣ ꯆꯥꯅ ꯌꯦꯡꯒꯦ ꯊꯨꯝꯕ꯭ꯔꯥ ꯍꯥꯏꯅ꯫ ꯇꯨ, ꯄꯨꯟꯗꯣꯟꯁꯦ ꯈꯨꯐꯖ ꯑꯃꯅꯤ ꯉꯁꯪ ꯉꯥꯡꯅ꯫ ꯊꯨꯝꯃꯤ꯫ ꯁꯤꯁꯦ ꯅꯍꯥꯟ ꯅꯦꯅꯦ ꯍꯣꯏꯗ ꯍꯥꯄꯛꯄꯗꯣ ꯑꯗꯨꯗꯨꯅꯦꯕ꯫ ꯆꯥꯗ꯭ꯔꯤꯑꯕ꯫ ꯑꯗꯣ ꯉꯁꯤ ꯆꯔꯥ ꯍꯦꯟꯕꯗꯣ ꯑꯗꯨꯒ ꯆꯥꯔꯦ꯫ ꯃꯌꯥꯝ, ꯍꯧꯖꯤꯛ ꯗꯨꯀꯥꯟ ꯆꯠꯀꯦ ꯍꯥꯏꯅ ꯊꯣꯔꯛꯑꯦꯕꯀꯣ꯫ ꯍꯣꯔꯦꯟ ꯂꯥꯏꯒꯤ ꯀꯩꯅꯣ ꯈꯦꯆꯤ ꯀꯠꯀꯅꯦꯕ, ꯑꯗꯨꯒꯤ ꯉꯧꯊꯣꯡ ꯇꯧꯕꯒꯤ ꯄꯣꯠ ꯆꯩꯗꯣ ꯑꯗꯨꯗꯣ ꯂꯩꯒꯦ ꯍꯥꯏꯅ ꯗꯨꯀꯥꯟ ꯆꯠꯂꯤ꯫ ꯃꯤꯠꯀ ꯌꯦꯡ ꯉꯝꯗ꯭ꯔꯦ ꯅꯨꯡꯁꯥꯁꯤꯒ꯫ ꯃꯌꯥꯝ, ꯍꯧꯖꯤꯛ ꯗꯨꯀꯥꯟꯗꯩ ꯍꯜꯂꯛꯑꯦ, ꯌꯨꯝ ꯆꯪꯉꯤ꯫ ꯅꯨꯡꯁꯥ ꯈꯨꯁꯥꯁꯤꯗꯤꯀꯣ꯫ ꯅꯍꯥꯟꯉꯩꯅ ꯑꯃꯨꯛ ꯁꯥꯗꯦ, ꯅꯣꯡ ꯆꯨꯅ ꯆꯨꯅ ꯂꯩ꯫ ꯁꯥꯗ ꯁꯥꯗꯧꯔꯁꯨ ꯄꯦꯟꯕꯧ ꯁꯥꯏ꯫ ꯇꯨꯔꯦꯟ ꯏꯁꯤꯡ ꯀꯪꯊꯈꯔꯦ ꯈꯔ꯫ ꯃꯌꯥꯝ, ꯍꯧꯖꯤꯛꯅꯦ ꯅꯨꯡꯊꯤꯜꯒꯤ ꯄꯨꯡ 3 ꯇꯥꯔꯦꯕꯀꯣ꯫ ꯑꯗꯣ ꯑꯩꯁꯨ ꯉꯥꯛꯇꯪ ꯇꯨꯝꯃꯨꯔꯦ꯫ ꯑꯗꯣ ꯍꯧꯖꯤꯛ ꯂꯥꯏꯗ ꯀꯠꯅꯕꯗꯣ ꯑꯗꯨꯗꯣ ꯆꯥꯛꯇꯣ ꯊꯣꯡꯒꯦ ꯇꯧꯔꯤ꯫ ꯑꯗꯣ ꯆꯥꯛꯁꯤꯗꯤ ꯈꯦꯆꯤ ꯑꯣꯏꯅ ꯊꯣꯡꯉꯅꯤꯕꯀꯣ꯫ ꯑꯗꯣ ꯍꯧꯖꯤꯛ ꯊꯣꯡꯒꯦ ꯇꯧꯔꯤ꯫ ꯃꯌꯥꯝ, ꯍꯋꯥꯏꯁꯤꯗꯤ ꯃꯣꯇꯣꯔ ꯇꯪꯈꯥꯏ ꯑꯣꯏꯅ ꯇꯧꯔꯦꯕꯀꯣ꯫ ꯍꯥꯏꯗꯤ ꯂꯥꯏꯗ ꯀꯠꯄꯁꯤꯅꯦ ꯀꯩꯅꯣ ꯃꯁꯣꯔꯤꯗꯣ ꯑꯗꯨꯗꯣ ꯀꯠꯇꯦꯕ꯫ ꯑꯗꯨꯒꯤ ꯃꯣꯇꯣꯔ ꯇꯪꯈꯥꯏ ꯑꯣꯏꯅ ꯇꯧꯔꯦ꯫ ꯑꯗꯣ ꯆꯦꯡꯒ ꯄꯨꯟꯅ ꯇꯧꯔꯗꯤ ꯍꯋꯥꯏꯁꯦ ꯃꯨꯟꯕꯗ ꯈꯔ ꯋꯥꯔꯅꯤꯅ ꯑꯗꯨꯒꯤ ꯁꯤ ꯍꯥꯟꯅ ꯑꯃꯨꯔꯛ ꯑꯅꯤꯔꯛ ꯀꯥꯝꯍꯜꯂꯅꯤ꯫ ꯑꯗꯨꯒ ꯁꯤꯒ ꯀꯔꯤ ꯄꯇꯥ ꯂꯩꯔꯦ꯫ ꯀꯔꯤ ꯄꯇꯥꯁꯤꯅꯦ ꯍꯥꯏꯗꯤ ꯊꯥꯎ ꯌꯩꯕꯗꯣ ꯑꯗꯨꯒ ꯃꯅꯝ ꯅꯨꯡꯁꯤꯌꯦꯕ꯫ ꯑꯗꯨꯒꯤ ꯁꯤꯁꯨ ꯈꯔ ꯍꯥꯞꯀꯦ ꯍꯥꯏꯅ ꯍꯦꯛꯏ꯫ ꯑꯗꯣ ꯀꯔꯤ ꯄꯇꯥꯁꯦ ꯀꯌꯥꯝ ꯐꯖꯗ꯭ꯔꯥ ꯌꯦꯡꯉꯨ ꯈꯨꯄꯥꯟꯁꯦ꯫ ꯑꯗꯨꯒ ꯁꯤꯒꯅ ꯈꯦꯆꯤ ꯊꯣꯡꯕꯩ ꯃꯆꯜ ꯂꯩꯔꯦ꯫ ꯑꯃꯁꯦ ꯁꯤꯡꯅꯤꯕ, ꯑꯗꯨꯒ ꯑꯋꯥ ꯐꯗꯤꯒꯣꯝ ꯈꯔ, ꯑꯗꯨꯒ ꯇꯦꯖꯄꯇꯥ ꯊꯣꯡꯕꯁꯤꯗꯤ ꯇꯟꯖꯥꯅ ꯑꯣꯏꯅ ꯇꯧꯔꯅꯦꯕꯀꯣ꯫ ꯑꯁꯤꯁꯤꯅ ꯊꯥꯎ ꯌꯩꯔꯒ ꯊꯣꯡꯗꯣꯏꯅꯤ꯫ ꯆꯥꯎꯕꯅ ꯂꯣꯏꯔꯦ꯫ ꯃꯣꯏ ꯃꯔꯤꯁꯦ ꯀ꯭ꯔꯨꯛ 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 ꯏꯟꯅꯅ ꯂꯩ꯫ ꯃꯌꯥꯝ, ꯍꯧꯖꯤꯛ ꯁꯟꯗꯥ ꯇꯥꯗꯣꯔꯦ, ꯅꯨꯡꯊꯤꯟꯒꯤ ꯄꯨꯡ 5:30 ꯇꯥꯔꯦꯕꯀꯣ꯫ ꯑꯗꯣ ꯉꯁꯥꯏ ꯗꯨꯀꯥꯟ ꯆꯠꯄꯗꯣ ꯄꯣꯠꯇꯣ ꯁꯨꯔꯛꯇ꯭ꯔꯦ, ꯑꯗꯨꯒꯤ ꯄꯣꯠ ꯀꯥꯎꯔꯛꯅ ꯍꯧꯖꯤꯛ ꯑꯃꯨꯛ ꯗꯨꯀꯥꯟ ꯆꯠꯂꯤ ꯄꯣꯠ ꯂꯧꯕ꯫ ꯅꯨꯡꯊꯤꯟꯒꯤ ꯚ꯭ꯌꯨ ꯈꯨꯐꯖꯝꯅꯤ, ꯚ꯭ꯌꯨꯁꯦ ꯌꯦꯡꯍꯜꯂꯛꯀꯦ꯫ ꯌꯥꯝ ꯐꯖꯗ꯭ꯔꯣ ꯌꯦꯡꯉꯨ ꯇꯨ꯫ ꯀꯩꯒꯤ? ꯅꯪ ꯃꯊꯛ ꯌꯥꯎ ꯇꯥꯏ꯫ ꯍꯥ? ꯈꯪꯗꯦꯗ ꯑꯩ꯫ ꯅꯨꯡꯁꯥꯁꯦ ꯌꯥꯝꯅ, ꯍꯥꯏꯗꯤ ꯁꯥꯔꯁꯨ ꯑꯣꯂꯥꯡꯕꯗꯣ ꯐꯥꯎꯗ꯭ꯔꯦ꯫ ꯀꯩꯅꯣ ꯇꯧꯕꯅꯤꯅ, ꯅꯨꯃꯤꯠ ꯇꯥꯔꯝꯗꯥꯏ ꯌꯧꯔꯃꯤꯅ ꯖꯥꯛꯇ꯭ꯔꯦ ꯅꯨꯡꯁꯥꯁꯦ꯫ ꯂꯧ ꯂꯤꯡꯉꯦ ꯁꯤꯒ꯫ ꯅꯨꯃꯤꯠꯁꯦ ꯇꯥꯔꯝꯗꯥꯏꯒꯤ ꯀꯌꯥꯝ ꯐꯖꯗ꯭ꯔꯥ? ꯗꯨꯀꯥꯟꯗꯩ ꯍꯜꯂꯛꯑꯦ꯫ ꯅꯨꯡꯁꯥ ꯃꯝꯊꯒꯗꯣꯔꯦ꯫ ꯎꯁꯤꯠꯇꯕꯩ ꯆꯥꯡꯁꯦ꯫ ꯆꯥꯗꯣꯏꯕ, ꯆꯥꯗꯣꯏꯕ ꯀꯥꯏ ꯆꯥ ꯌꯥꯗ꯭ꯔꯦ ꯑꯗꯨꯒ꯫ ꯑꯦ, ꯆꯥꯎꯁꯤ, ꯆꯥꯎꯁꯤ꯫ ꯃꯥ ꯎꯁꯤꯠꯇꯕꯩ ꯆꯥꯡꯁꯦ꯫ ꯏꯃꯥꯡꯁꯤꯒ ꯆꯥꯔ ꯆꯥꯔꯒ꯫ ꯍꯧꯖꯤꯛ ꯌꯨꯝ ꯆꯪꯉꯅꯤ, ꯑꯗꯨꯒ ꯑꯩ ꯁꯟꯗꯥꯒꯤ ꯙꯨꯞ ꯊꯥꯔꯅꯤ꯫ ꯑꯗꯨꯒ ꯑꯩ ꯂꯥꯏꯒꯤꯗꯣ, ꯑꯗꯨꯗꯤ ꯍꯣꯔꯦꯟ ꯁꯟꯗꯥ ꯋꯥꯏꯔꯝꯗꯣ ꯑꯗꯨꯒ ꯀꯠꯂꯅꯤ꯫ ꯁꯟꯗꯥ ꯍꯥꯏꯕ ꯑꯗꯨꯝ ꯅꯨꯡꯗꯥꯡ ꯋꯥꯏꯔꯝ, ꯑꯗꯨꯒ ꯍꯥꯏꯗꯤ ꯑꯍꯤꯡꯗ ꯆꯥꯗꯣꯏꯅꯤꯅ, ꯑꯍꯤꯡꯗ ꯀꯩꯅꯣ ꯇꯧꯗꯣꯏꯅꯦꯕ, ꯑꯗꯨꯒꯤ ꯅꯨꯡꯗꯥꯡꯗ ꯑꯣꯏꯅ ꯀꯠꯂꯅꯤ꯫ ꯍꯧꯖꯤꯛ ꯁꯟꯗꯥꯒꯤ ꯙꯨꯞ ꯊꯥꯗꯣꯛꯑꯅꯤ꯫ ꯍꯧꯖꯤꯛꯅ ꯑꯃꯨꯛ ꯐꯖꯕ ꯍꯦꯜꯂꯝꯃꯦ ꯇꯨ, ꯅꯨꯃꯤꯠ ꯆꯪꯈ꯭ꯔꯦ꯫ ꯀꯌꯥꯝ ꯐꯖꯗ꯭ꯔꯥ ꯌꯦꯡꯉꯨ ꯇꯨ꯫ ꯑꯗꯨꯗꯩ ꯁꯤ ꯉꯧꯊꯣꯡ ꯂꯩꯔꯦ꯫ ꯉꯧꯊꯣꯡꯁꯦ ꯍꯥꯏꯗꯤ ꯈꯦꯆꯤ ꯍꯥꯟꯅ ꯊꯣꯡꯕ ꯂꯣꯏꯔꯦꯕꯀꯣ꯫ ꯑꯗꯨꯗꯩ ꯍꯧꯖꯤꯛ ꯁꯤ ꯉꯧꯔꯤꯅꯤ꯫ ꯁꯤ ꯉꯧꯕ ꯂꯣꯏꯔꯒ ꯀꯠꯇꯣꯏꯅꯦꯕ꯫ ꯁꯤꯒꯅ ꯂꯥꯏꯒꯤ ꯚꯣꯛ ꯂꯩꯔꯦ꯫ ꯑꯃꯁꯦ ꯃꯣꯇꯣꯔ ꯇꯪꯈꯥꯏ ꯊꯣꯡꯕꯅꯦꯕ꯫ ꯑꯗꯨꯒ ꯑꯃꯁꯤꯅ ꯃꯥꯈꯟꯅꯦ꯫ ꯁꯤ ꯌꯨꯝꯗ ꯁꯦꯝꯃꯕꯅꯦꯕ꯫ ꯑꯗꯨꯒ ꯃꯌꯥꯝ ꯄꯥꯄꯔꯒ ꯀꯠꯄꯁꯦ ꯉꯧꯊꯣꯡꯒ ꯍꯧꯖꯤꯛꯇꯩꯗꯤ ꯂꯗꯨꯒ, ꯀꯠꯂꯦꯕꯀꯣ꯫ ꯂꯗꯨꯁꯤꯁꯨ ꯁꯨꯃꯥꯏꯅ ꯑꯗꯨ ꯌꯨꯝꯗ ꯃꯇꯝꯗꯤ ꯁꯦꯝꯃꯦ꯫ ꯋꯥꯠꯂꯤꯕ꯫ ꯍꯧꯖꯤꯛ ꯄꯨꯡ 9:30ꯃꯨꯛ ꯇꯥꯔꯦ꯫ ꯑꯗꯨꯒ ꯍꯣꯔꯦꯟ ꯑꯍꯤꯡꯗꯣ ꯑꯗꯨꯒ ꯑꯃꯨꯛ ꯈꯨꯔꯝꯗꯣꯏꯅꯤ꯫ ꯃꯌꯥꯝ ꯍꯧꯖꯤꯛ ꯂꯥꯏ ꯈꯨꯔꯝꯕ ꯂꯣꯏꯔꯦꯕꯀꯣ꯫ ꯈꯨꯔꯝꯕ ꯂꯣꯏꯔꯤꯁꯦ ꯍꯥꯏꯗꯤ ꯀꯠꯂꯦꯕ꯫ ꯑꯗꯨꯒ ꯍꯣꯔꯦꯟ ꯑꯃꯨꯛ ꯈꯨꯔꯝꯗꯣꯏꯅꯦꯕ꯫ ꯑꯗꯣ ꯍꯥꯏꯗꯤ ꯋꯥꯔꯦ ꯃꯌꯥꯝꯗꯣ ꯂꯣꯏꯁꯤꯜꯂꯛꯄꯗ꯫ ꯉꯁꯤꯒꯤ ꯆꯥꯛ ꯆꯥꯗꯕꯩ ꯁꯔꯨꯛ ꯀꯠꯊꯣꯔꯛꯑꯦ ꯑꯗꯨ꯫ ꯉꯁꯤ ꯗꯤꯟꯒꯤ ꯆꯥꯛ ꯆꯥꯗ꯭ꯔꯤꯕꯅꯤꯅ꯫ ꯍꯧꯖꯤꯛ ꯄꯨꯡ 9:30ꯃꯨꯛ ꯑꯗꯨꯃꯥꯏꯅ ꯑꯣꯏꯔꯦ꯫ ꯑꯗꯣ ꯋꯥꯠꯂꯤ꯫ ꯍꯣꯔꯦꯟ ꯄꯨꯡ 12 ꯈꯤꯇꯪ ꯍꯦꯜꯂꯒ ꯊꯥ ꯊꯣꯔꯛꯀꯅꯦꯕ꯫ ꯊꯥ ꯊꯣꯔꯛꯑꯒ ꯂꯥꯏ ꯈꯨꯔꯝꯃꯒ ꯆꯥꯗꯣꯏꯅꯦꯕ꯫ ꯑꯗꯣ ꯂꯥꯏꯗꯤ ꯍꯧꯖꯤꯛ ꯀꯠꯈ꯭ꯔꯦ꯫ ꯑꯗꯣ ꯐꯝꯃꯤ ꯉꯥꯏꯍꯥꯛ꯫ ꯁꯛꯀꯁꯦ ꯄꯨꯔꯥ ꯑꯅꯥꯕꯤ ꯑꯗꯨꯃꯥꯏꯅ ꯇꯧꯔꯦ ꯉꯁꯤ꯫ ꯑꯇꯝꯅꯅꯅꯦ ꯃꯇꯝꯁꯦ ꯉꯥꯏꯔꯗꯤ ꯁꯨꯡꯆꯠ ꯆꯠꯇꯦꯕꯀꯣ꯫ ꯑꯗꯣ ꯀꯩꯁꯨ ꯅꯠꯇꯅꯗꯤ ꯃꯇꯝꯁꯦ ꯖꯥꯡ ꯖꯥꯡ ꯆꯠꯁꯤꯟꯕꯅꯦꯕ꯫ ꯑꯗꯣ ꯍꯧꯖꯤꯛ ꯃꯇꯝꯁꯦ ꯆꯠꯂꯨ ꯍꯥꯏ ꯌꯥꯗ꯭ꯔꯦ꯫ ꯍꯥꯏꯗꯤ ꯅꯨꯡꯗꯥꯡ ꯑꯣꯏꯔꯦꯗꯅꯀꯣ, ꯑꯗꯨꯒꯤ ꯃꯈꯣꯟꯁꯦ ꯇꯞ ꯇꯞꯅ ꯉꯥꯡꯉꯦ꯫ ꯏꯃꯝ ꯃꯝꯃꯤ꯫ ꯊꯥꯒꯤ ꯅꯥꯃꯨ ꯅꯤꯁꯥꯟ ꯐꯥꯎ ꯂꯩꯇ꯭ꯔꯤ꯫ ꯍꯧꯖꯤꯛꯇꯣ ꯄꯨꯡ 10ꯇ ꯇꯥꯔꯦ꯫ ꯋꯥꯠꯂꯤ ꯉꯥꯏꯗꯣꯏꯁꯦ ꯃꯇꯝꯁꯦ꯫ ꯅꯣꯡ ꯆꯨꯔꯦ꯫ ꯀꯌꯥ ꯀꯟꯅ ꯆꯨꯔꯦ ꯅꯣꯡ ꯈꯥꯛꯂꯛꯇꯣꯔꯦ꯫ ꯊꯥ ꯊꯣꯛꯂꯛꯀꯗ꯭ꯔꯥ ꯍꯥꯏꯕꯨ ꯅꯣꯡ ꯑꯣꯏꯅ ꯆꯨꯔꯦ꯫ ꯃꯌꯥꯝ ꯊꯥ ꯊꯣꯔꯛꯑꯦ꯫ ꯍꯧꯖꯤꯛ ꯄꯨꯔꯥ ꯄꯨꯡ 12 ꯈꯔ ꯍꯦꯜꯂꯦꯕ꯫ ꯑꯗꯣ ꯁꯤꯒꯤ ꯀꯣ ꯄꯥꯝꯕꯤ ꯃꯌꯥꯝꯅ ꯈꯟꯖꯤꯟꯅ ꯐꯖꯅ ꯎꯗ꯭ꯔꯦ꯫ ꯊꯣꯔꯛꯑꯦ꯫ ꯃꯌꯥꯝ ꯍꯧꯖꯤꯛꯅꯦ ꯑꯩꯅ ꯄꯨꯔꯥ ꯁꯤ ꯂꯣꯏ ꯇꯔꯥꯕꯤ ꯂꯣꯏꯔꯛꯄꯗꯅꯦ ꯄꯨꯡ ꯄꯨꯔꯥ ꯍꯥꯏꯗꯤ 12:30 ꯇꯥꯗꯣꯔꯦꯕꯀꯣ꯫ ꯑꯗꯣ ꯍꯧꯖꯤꯛ ꯆꯥꯅꯕ ꯇꯧꯔꯒꯦ꯫ ꯑꯍꯤꯡꯒꯤ ꯃꯨꯛꯕꯥꯡ ꯑꯗꯨꯃꯥꯏꯅ ꯑꯣꯏꯔꯦ꯫ ꯍꯥꯎꯔꯦ, ꯉꯁꯤꯗꯤ ꯅꯝꯃ ꯆꯥꯛ ꯆꯥꯗ꯭ꯔꯤꯅꯤꯅ꯫ ꯁꯤꯅꯅꯦ ꯂꯗꯨ ꯁꯦꯝꯕ ꯉꯁꯥꯏ꯫ ꯍꯥꯎꯔꯦ꯫ ꯁꯪꯒꯣꯝꯅ ꯁꯦꯝꯃꯤꯅꯦꯕ꯫ ꯍꯥꯎꯔꯦ꯫ ꯁꯤ ꯂꯗꯨꯁꯦ ꯀꯩꯅꯣꯅ ꯁꯪꯒꯣꯝꯅ ꯁꯦꯝꯃꯤꯅꯦꯕꯀꯣ꯫ ꯑꯗꯒꯤ ꯆꯤꯅꯤꯁꯨ ꯄꯨꯔꯥ ꯊꯨꯝꯅ ꯍꯥꯎꯋꯦꯕ꯫ ꯑꯗꯣ ꯁꯨꯃꯥꯏꯅ ꯍꯥꯏꯗꯤ ꯑꯍꯥꯎꯕ ꯄꯣꯠ ꯑꯃ ꯑꯃ ꯁꯦꯝꯕꯗꯣ ꯃꯃꯥꯗ ꯌꯥꯝ ꯄꯤꯖꯅꯤꯡꯉꯦꯕꯀꯣ꯫ ꯑꯗꯣ ꯃꯃꯥꯗꯣ ꯕꯣꯕꯣꯏꯗ ꯂꯩꯕ ꯆꯠꯈꯤꯑꯕ꯫ ꯑꯗꯨꯒꯤ ꯅꯨꯡꯉꯥꯏꯇꯦ꯫ ꯃꯌꯥꯝ ꯍꯧꯖꯤꯛ ꯆꯥꯛ ꯆꯥꯕꯁꯨ ꯂꯣꯏꯔꯦ꯫ ꯑꯗꯣ ꯑꯩꯁꯨ ꯇꯨꯝꯅꯕ ꯇꯧꯔꯒꯦꯕꯀꯣ꯫ ꯊꯦꯡꯁꯨ ꯊꯦꯡꯉꯦ, ꯑꯗꯩ ꯉꯁꯤꯒꯤ ꯇꯨꯝꯗ꯭ꯔꯤ꯫ ꯉꯁꯥꯏ ꯅꯨꯡꯊꯤꯟꯗ ꯉꯥꯛꯇꯪ ꯇꯨꯝꯃꯦ꯫ ꯑꯗꯣ ꯍꯧꯖꯤꯛ ꯊꯦꯡꯉꯦꯕꯀꯣ, ꯑꯗꯨꯒꯤ ꯇꯨꯝꯅꯕ ꯇꯧꯔꯒꯦ꯫ ꯑꯗꯣ ꯃꯌꯥꯝ ꯉꯁꯤꯒꯤ ꯚꯤꯗꯤꯑꯣꯁꯦ ꯂꯣꯏꯁꯤꯟꯖꯔꯒꯦ꯫ ꯕꯥꯏ ꯕꯥꯏ꯫